ꯅꯝꯕꯣꯜ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯅꯥꯎꯔꯦꯝ ꯈꯨꯜ ꯑꯃꯁꯨꯡ ꯏꯁꯣꯛ ꯈꯨꯜꯒꯤ ꯃꯤꯌꯥꯝꯅ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝ ꯇꯔꯥꯝꯅ ꯑꯣꯛꯄꯒ ꯂꯣꯏꯅꯅ ꯄꯨꯛꯅꯤꯡ ꯊꯧꯒꯠꯈ꯭ꯔꯦ꯫ ꯅꯥꯎꯔꯦꯝ ꯈꯨꯜꯒꯤ ꯅꯥꯎꯔꯦꯝ ꯏꯃꯥ ꯄꯥꯟꯊꯣꯏꯕꯤ ꯁꯪꯂꯦꯟ ꯑꯃꯁꯨꯡ ꯏꯁꯣꯛꯀꯤ L ꯙꯅꯟꯖꯣꯏ ꯍꯥꯏ ꯁ꯭ꯀꯨꯜ ꯒ꯭ꯔꯥꯎꯟꯗ ꯄꯥꯡꯊꯣꯛꯈꯤꯕ ꯑꯣꯛꯄꯒꯤ ꯊꯧꯔꯝ ꯑꯅꯤ ꯑꯗꯨꯗ ꯃꯍꯦꯁꯣꯔ ꯊꯧꯅꯥꯎꯖꯝꯅ ꯍꯥꯏ, ꯀꯨꯝꯖꯥ ꯏꯪ 1967ꯇ ꯄꯥꯁ ꯇꯧꯈꯤꯕ Manipur Hills Areas Acquisition of Chief Right Act 1967 ꯑꯁꯤ ꯉꯁꯤ ꯐꯥꯎꯕ ꯃꯄꯨꯡ ꯐꯥꯅ ꯆꯠꯅꯕ ꯉꯝꯗ꯭ꯔꯤꯕ ꯑꯁꯤ ꯀꯔꯤꯒꯤꯅꯣ ꯍꯥꯏꯕꯁꯤ ꯑꯆꯧꯕ ꯋꯥꯍꯪ ꯑꯃ ꯑꯣꯏꯔꯤ꯫ ꯑꯦꯛ ꯑꯁꯤ ꯆꯠꯅꯔꯝꯂꯕꯗꯤ ꯀꯨꯀꯤ ꯏꯂꯤꯒꯦꯜ ꯏꯃꯤꯒ꯭ꯔꯦꯟꯠꯁꯤꯡꯅ ꯇꯧꯅꯤꯡ ꯇꯧꯅꯤꯡꯕ ꯇꯧꯔꯤꯕ ꯑꯁꯤ ꯇꯧꯔꯝꯂꯣꯏ꯫ ꯅꯥꯀꯜ ꯑꯃꯔꯣꯝꯗ ꯏꯔꯥꯡ ꯑꯁꯤꯅ ꯆꯥꯎꯅ ꯆꯩꯊꯦꯡ ꯐꯪꯍꯜꯂꯕ ꯇꯣꯉꯥꯟ ꯇꯣꯉꯥꯟꯕ ꯈꯨꯜꯒꯤ ꯈꯨꯟꯖꯥꯁꯤꯡ ꯃꯁꯥꯒꯤ ꯃꯌꯨꯝ ꯑꯃꯁꯨꯡ ꯏꯃꯨꯡ ꯃꯅꯨꯡ ꯊꯥꯗꯣꯛꯂꯝꯂꯒ ꯊꯧꯅꯥ ꯐꯅ ꯈꯨꯜ ꯉꯥꯛꯂꯤꯕꯁꯤꯡꯕꯨ ꯃꯍꯦꯁꯣꯔ ꯊꯧꯅꯥꯎꯖꯝꯅ ꯊꯥꯒꯠꯄ ꯐꯣꯡꯗꯣꯛꯈꯤ꯫ ꯗꯦꯃꯣꯀ꯭ꯔꯦꯇꯤꯛ ꯆꯠꯄ ꯀꯟꯇ꯭ꯔꯤ ꯏꯟꯗꯤꯌꯥꯒꯨꯝꯕ ꯑꯃꯗ ꯁꯤꯒꯨꯝꯕ ꯇꯧꯅꯤꯡ ꯀꯨꯁꯤ ꯇꯧꯕꯁꯤ ꯇꯧꯕ ꯌꯥꯕ꯭ꯔꯅꯦ ꯍꯥꯏꯕꯤꯔꯛꯎꯅꯦ꯫ ꯑꯗꯨ ꯌꯥꯗꯦ ꯍꯥꯏꯕꯒꯤꯗꯃꯛꯇ ꯆꯍꯤ 57 ꯃꯃꯥꯡꯗ Acquisition of the Chief Rights Act 1967ꯁꯦ pass ꯇꯧꯈ꯭ꯔꯕꯅꯦꯕ ꯃꯃꯥ꯫ ꯄꯥꯁ ꯇꯧꯈ꯭ꯔꯕꯁꯦ ꯍꯧꯖꯤꯛꯐꯥꯎ ꯃꯄꯨꯡ ꯐꯥꯅ ꯆꯠꯅꯔꯝꯗꯕꯁꯦ, ꯃꯄꯨꯡ ꯐꯥꯅ ꯆꯠꯅꯔꯝꯃꯒꯗꯤ ꯀꯨꯀꯤꯒꯤ ꯆꯤꯐꯁꯤꯡꯁꯤꯅ ꯈꯨꯠꯂꯥꯏ ꯄꯥꯏꯔꯒ ꯇꯧꯅꯤꯡ ꯀꯨꯁꯤ ꯇꯧꯔꯝꯃꯤꯕꯁꯦ, ꯍꯥꯡꯗꯣꯛꯑꯝꯃꯤꯕꯁꯦ ꯃꯣꯏ ꯍꯥꯡꯗꯣꯛꯄ ꯌꯥꯔꯝꯒꯗ꯭ꯔꯥꯅꯦ ꯍꯥꯏꯕꯤꯔꯛꯎꯅꯦ꯫ ꯆꯍꯤ 57 ꯁꯤꯐꯥꯎꯗ ꯇꯨꯃꯤꯟ ꯂꯩꯔꯝꯃꯤꯁꯤ ꯀꯔꯤꯒꯤꯅꯣ ꯑꯝꯇ ꯅꯩꯅꯁꯦꯕ ꯁꯤꯗꯁꯨ ꯑꯃꯨꯛ꯫ ꯍꯧꯖꯤꯛꯁꯨ ꯁꯣꯏ, ꯃꯃꯥꯡꯁꯨ ꯑꯗꯨꯝ ꯁꯣꯏ ꯂꯥꯛꯏ, ꯃꯣꯏ ꯃꯁꯦꯟ ꯍꯨꯟꯅꯕꯩ ꯃꯇꯝ ꯅꯠꯇꯦ꯫ ꯀꯔꯤꯒꯤꯅꯣ ꯍꯥꯏꯖꯒꯦꯀꯣ꯫ ꯑꯗꯨ ꯍꯥꯏꯔꯒꯗꯤ ꯃꯣꯏ ꯈꯪꯗꯤ ꯈꯪꯉꯝꯗꯣꯏꯅꯦꯕ ꯃꯣꯏꯗꯤ꯫ ꯑꯗꯨ ꯍꯥꯏꯔꯒꯗꯤ ꯀꯩꯅꯣ, ꯑꯗꯨꯏ ꯀꯥꯡꯕꯨꯗꯣ ꯚꯣꯠ ꯐꯪꯉꯔꯣꯏ, ꯑꯗꯨꯏ ꯀꯥꯡꯕꯨꯗꯣ ꯇꯧꯔꯔꯣꯏ, ꯃꯈꯣꯏꯗꯤ ꯀꯥꯔꯛꯄ MLA ꯃꯌꯥꯝꯗꯨꯅ ꯑꯩ CM ꯑꯣꯏꯕꯗ ꯑꯣꯏꯍꯜꯂꯔꯣꯏ, ꯑꯗꯒꯤꯗꯤ ꯑꯩ ꯃꯤꯅꯤꯁꯇꯔ ꯑꯣꯏꯕꯗ ꯑꯣꯏꯍꯜꯂꯔꯣꯏ, ꯃꯣꯏꯅ ꯁꯞꯄꯣꯔꯠ ꯇꯧꯕꯤꯔꯛꯑꯔꯣꯏꯅ ꯑꯗꯨꯒꯤꯗꯃꯛꯇ ꯉꯝꯊꯔ ꯊꯝꯃꯝꯃꯤꯁꯦ꯫ ꯑꯗꯨꯅ ꯁꯦꯡꯅ ꯍꯥꯏꯔꯕꯗ ꯑꯗꯨꯒꯤ ꯄꯣꯠꯇꯣ ꯂꯩꯕꯒꯤ ꯃꯁꯥꯒꯤ ꯆꯧꯀ꯭ꯔꯤ ꯄꯥꯝꯕꯒꯤ ꯇꯧꯔꯒ ꯇꯧꯔꯒ ꯂꯥꯛꯄꯅꯦ ꯑꯩꯈꯣꯏꯅ ꯍꯧꯖꯤꯛ ꯁꯣꯏꯔꯤꯁꯦ꯫ ꯃꯦꯒꯤ ꯇꯥꯡ 3, ꯃꯦꯒꯤ ꯇꯥꯡ 3 ꯅꯠꯇꯦ, ꯃꯃꯥꯡ ꯃꯃꯥꯡꯗ ꯁꯣꯏ ꯂꯥꯛꯄꯅꯦ ꯑꯩꯈꯣꯏ ꯍꯧꯖꯤꯛ ꯋꯥꯔꯤꯁꯦ꯫